ꯑꯥꯀꯥꯁꯕꯥꯅꯤ ꯏꯝꯐꯥꯜ, RK ꯒꯣꯔꯥꯅꯤꯅ ꯄꯥꯎ ꯄꯥꯖꯔꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ ꯄꯨꯛꯅꯤꯡꯒꯤ ꯋꯥ ꯃꯟ ꯀꯤ ꯕꯥꯠꯀꯤ 126ꯁꯨꯕ ꯏꯄꯤꯁꯣꯗ ꯍꯌꯦꯡ ꯑꯌꯨꯛ ꯄꯨꯡ 11ꯗ ꯑꯥꯀꯥꯁꯕꯥꯅꯤꯒꯤ ꯊꯣꯡꯗ ꯁꯟꯗꯣꯛꯀꯅꯤ꯫ ꯊꯧꯔꯝ ꯑꯁꯤ AIR news, DD news, PMO ꯑꯃꯁꯨꯡ ꯏꯟꯐꯣꯔꯃꯦꯁꯟ ꯑꯦꯟ ꯕ꯭ꯔꯣꯗꯀꯥꯁꯇꯤꯡ ꯃꯟꯇ꯭ꯔꯥꯂꯌꯒꯤ ꯌꯨꯇ꯭ꯌꯨꯕ ꯆꯦꯅꯦꯜꯁꯤꯡꯗꯁꯨ ꯂꯥꯏꯚ ꯁ꯭ꯇ꯭ꯔꯤꯃꯤꯡ ꯇꯧꯒꯅꯤ꯫ ꯊꯧꯔꯝ ꯑꯁꯤ LRS ꯆꯨꯔꯥꯆꯥꯟꯄꯨꯔꯗꯁꯨ ꯁꯟꯗꯣꯛꯀꯅꯤ꯫ ꯃꯁꯤꯒꯤ ꯃꯅꯤꯄꯨꯔꯤ ꯋꯥꯍꯟꯊꯣꯛ ꯄ꯭ꯔꯙꯥꯟ ꯃꯟꯇ꯭ꯔꯤꯅ ꯋꯥ ꯉꯥꯡꯕ ꯍꯦꯛ ꯂꯣꯏꯕꯒ ꯑꯥꯀꯥꯁꯕꯥꯅꯤ ꯏꯝꯐꯥꯜꯗ ꯁꯟꯗꯣꯛꯀꯅꯤ꯫ ꯃꯁꯤ ꯍꯌꯦꯡ ꯅꯨꯃꯤꯗꯥꯡ ꯄꯨꯡ 8ꯗꯁꯨ ꯑꯃꯨꯛ ꯍꯟꯅ ꯁꯟꯗꯣꯛꯀꯅꯤ꯫ ꯗꯥꯏꯂꯦꯛ ꯂꯣꯜꯁꯤꯡꯗꯅ ꯃꯊꯪꯒꯤ ꯅꯨꯃꯤꯠꯇ ꯁꯟꯗꯣꯛꯀꯅꯤ꯫ ꯏꯟꯗꯤꯌꯥ ꯃꯦꯠ ꯕꯤꯚꯥꯒ ꯏꯝꯐꯥꯜ ꯁꯦꯟꯇꯔꯅ ꯍꯥꯏꯔꯤ, ꯔꯥꯖ꯭ꯌ ꯑꯁꯤꯒꯤ ꯃꯐꯝ ꯑꯌꯥꯝꯕꯗ ꯅꯨꯃꯤꯠ ꯅꯤꯅꯤ ꯍꯨꯝꯅꯤ ꯑꯁꯤꯗ ꯑꯈꯥꯛ ꯑꯔꯥꯎ ꯌꯥꯎꯅ ꯅꯣꯡ ꯆꯨꯒꯅꯤ꯫ ꯄꯥꯎ ꯑꯁꯤꯅ ꯃꯈꯥ ꯇꯥꯅ ꯍꯥꯏ, ꯇꯃꯦꯡꯂꯣꯡ, ꯁꯦꯅꯥꯄꯇꯤ ꯑꯃꯁꯨꯡ ꯎꯈ꯭ꯔꯨꯜꯗ ꯑꯈꯥꯛ ꯑꯔꯥꯎ ꯌꯥꯎꯅ ꯅꯣꯡ ꯆꯨꯒꯅꯤ ꯑꯃꯗꯤ ꯆꯥꯟꯗꯦꯜ, ꯆꯨꯔꯥꯆꯥꯟꯄꯨꯔ ꯑꯃꯁꯨꯡ ꯐꯦꯔꯖꯣꯜꯒꯤ ꯃꯐꯝ ꯀꯌꯥꯗ ꯍꯌꯦꯡ ꯐꯥꯎꯕ ꯅꯣꯡ ꯆꯨꯒꯅꯤ꯫ ꯑꯃꯔꯣꯝꯗ, ꯔꯥꯖ꯭ꯌꯒꯤ ꯏꯟꯚꯥꯏꯔꯟꯃꯦꯟꯠ ꯑꯦꯟ ꯀ꯭ꯂꯥꯏꯃꯦꯠ ꯆꯦꯟꯖ ꯕꯤꯚꯥꯒꯀꯤ ꯆꯦꯔꯣꯜ ꯑꯃꯒꯤ ꯃꯇꯨꯡ ꯏꯟꯅ, ꯉꯁꯤ ꯑꯌꯨꯛ ꯄꯨꯡ 7ꯇꯒꯤ ꯅꯨꯃꯤꯗꯥꯡꯋꯥꯏꯔꯝ ꯄꯨꯡ 6 ꯐꯥꯎꯕꯗ ꯅꯣꯅꯦ ꯖꯤꯂꯥꯗ ꯁꯥꯕꯒꯤ ꯆꯥꯡ ꯑꯁꯤ ꯆꯥꯗ 31.51 ꯌꯧꯈꯤ, ꯑꯗꯨꯒ ꯇꯦꯡꯅꯧꯄꯜ ꯖꯤꯂꯥꯅ ꯁꯥꯕꯒꯤ ꯆꯥꯡ ꯆꯥꯗ 31.65 ꯑꯣꯏꯗꯨꯅ ꯌꯥꯝꯅ ꯅꯦꯝꯈꯤ꯫ ꯁ꯭ꯋꯥꯁꯇ ꯅꯥꯔꯤ ꯁꯥꯛꯁꯛ ꯄꯔꯤꯕꯥꯔꯒꯤ ꯁꯔꯨꯛ ꯑꯃ ꯑꯣꯏꯅ ꯏꯝꯐꯥꯜ ꯋꯦꯁ ꯖꯤꯂꯥꯒꯤ ꯁꯤꯡꯖꯃꯩ ꯑꯔꯕꯥꯟ ꯄ꯭ꯔꯥꯏꯃꯥꯔꯤ ꯍꯦꯜꯊ ꯁꯦꯟꯇꯔꯒꯤ CRYDA community ꯍꯣꯜꯗ ꯉꯁꯤ ꯑꯈꯟꯅꯕ ꯁ꯭ꯄꯦꯁꯤꯌꯦꯂꯤꯁ ꯍꯦꯜꯊ ꯀꯦꯝꯞ ꯑꯃ ꯄꯥꯡꯊꯣꯛꯈ꯭ꯔꯦ꯫ ꯊꯧꯔꯝ ꯑꯗꯨꯗ ꯁꯔꯨꯛ ꯌꯥꯔꯗꯨꯅ MLA Y ꯈꯦꯝꯆꯥꯟꯅ ꯍꯥꯏ, ꯔꯥꯖ꯭ꯌ ꯑꯁꯤꯗ ꯍꯧꯖꯤꯛ ꯈꯨꯗꯣꯡꯆꯥꯗꯕ ꯀꯌꯥ ꯃꯥꯌꯣꯛꯅꯔꯤ꯫ ꯑꯁꯤꯒꯨꯝꯂꯕ ꯇꯥꯟꯖꯥ ꯑꯁꯤꯗ ꯁꯔꯀꯥꯔꯅ ꯑꯅꯥ ꯂꯥꯌꯦꯡ ꯈꯨꯗꯣꯡꯆꯥꯕ ꯃꯤꯌꯥꯝꯗ ꯐꯪꯍꯜꯂꯤꯕ ꯑꯁꯤ ꯌꯥꯝꯅ ꯆꯥꯎꯊꯣꯛꯆꯅꯤꯡꯉꯥꯏꯅꯤ꯫ ꯊꯧꯔꯝ ꯑꯁꯤꯗ ꯇꯣꯉꯥꯟ ꯇꯣꯉꯥꯟꯕ ꯃꯈꯜ ꯑꯅꯥꯕꯁꯤꯡꯒꯤ ꯇꯦꯁ ꯇꯧꯕ ꯌꯥꯎꯅ ꯃꯤꯑꯣꯏ 230 ꯔꯣꯝ ꯂꯥꯌꯦꯡꯈꯤ꯫ ꯂꯩꯕꯥꯛ ꯁꯤꯟ ꯊꯨꯡꯅ ꯊꯥ ꯑꯁꯤꯒꯤ 17ꯇꯒꯤ ꯃꯊꯪ ꯊꯥꯒꯤ 2 ꯐꯥꯎꯕ ꯆꯠꯊꯔꯤꯕ ꯁꯦꯕꯥ ꯄꯔꯕ 2025ꯒꯤ ꯁꯔꯨꯛ ꯑꯃ ꯑꯣꯏꯅ ꯃꯅꯤꯄꯨꯔ ꯁ꯭ꯇꯦꯠ ꯀꯂꯥ ꯑꯦꯀꯥꯗꯃꯤ ꯏꯝꯐꯥꯜꯅ ꯁꯤꯟꯗꯨꯅ ꯑꯏꯕꯁꯤꯡꯒ ꯎꯅꯕꯒꯤ ꯊꯧꯔꯝ ꯑꯃ ꯉꯁꯤ ꯀꯛꯆꯤꯡ ꯄꯥꯎꯆꯨꯄꯥꯠ ꯂꯩꯀꯥꯏꯗ ꯂꯩꯕ ꯂꯥꯏꯕ꯭ꯔꯦꯔꯤ ꯑꯦꯟ ꯏꯟꯐꯣꯔꯃꯦꯁꯟ ꯁꯦꯟꯇꯔ ꯀꯛꯆꯤꯡꯒꯤ ꯑꯣꯗꯤꯇꯣꯔꯤꯌꯝꯗ ꯄꯥꯡꯊꯣꯛꯈ꯭ꯔꯦ꯫ ꯊꯧꯔꯝ ꯑꯗꯨꯗ ꯁꯥꯍꯤꯇ꯭ꯌ ꯑꯦꯀꯥꯗꯃꯤ ꯑꯦꯋꯥꯔꯗꯤ ꯄ꯭ꯔꯣꯐꯦꯁꯔ ꯁꯒꯣꯜꯁꯦꯝ ꯂꯟꯆꯦꯟꯕ ꯃꯤꯇꯩꯒ ꯃꯍꯩꯔꯣꯏꯁꯤꯡꯒ ꯎꯅꯈꯤ꯫ Implementations of Performance Assessment Review and Analysis of ꯅꯣꯂꯦꯖ ꯐꯣꯔ ꯍꯣꯂꯤꯁꯇꯤꯛ ꯗꯤꯕꯦꯂꯞꯃꯦꯟ ꯍꯥꯏꯕꯁꯤꯗ Council of Higher Secondary Education Manipur, ꯀꯣꯁꯦꯝꯒꯤ ꯃꯈꯥꯗ ꯂꯩꯔꯤꯕ ꯃꯍꯩꯂꯣꯏꯁꯪꯁꯤꯡꯒꯤ ꯄ꯭ꯔꯤꯟꯁꯤꯄꯥꯜ, ꯍꯦꯗꯃꯥꯁꯇꯔꯁꯤꯡꯒꯤ ꯑꯣꯏꯕ ꯃꯤꯐꯝ ꯑꯃ ꯉꯁꯤ ꯕꯥꯕꯨꯄꯥꯔꯥꯗ ꯂꯩꯕ ꯀꯣꯁꯦꯝ ꯑꯣꯐꯤꯁꯇ ꯄꯥꯡꯊꯣꯛꯈ꯭ꯔꯦ꯫ NCERT new Delhi ꯃꯤꯠꯌꯦꯡ ꯃꯈꯥꯗ ꯀꯣꯁꯦꯝꯅ ꯁꯤꯟꯗꯨꯅ ꯄꯥꯡꯊꯣꯛꯈꯤꯕ ꯃꯤꯐꯝ ꯑꯗꯨꯅ ꯀꯣꯁꯦꯝꯒꯤ ꯆꯦꯌꯔꯃꯦꯟ ꯇꯈꯦꯜꯂꯝꯕꯝ ꯑꯣꯖꯤꯠ, ꯁꯦꯀ꯭ꯔꯦꯇꯔꯤ ꯈꯨꯟꯗ꯭ꯔꯥꯛꯄꯝ ꯑꯁꯋꯤꯅꯤꯀꯨꯃꯥꯔꯅꯆꯤꯡꯕ ꯁꯔꯨꯛ ꯌꯥꯈꯤ꯫ ꯑꯁꯥꯝ ꯔꯥꯏꯐꯜꯁ ꯁꯤꯟꯗꯨꯅ ꯆꯨꯔꯥꯆꯥꯟꯄꯨꯔ ꯖꯤꯂꯥꯒꯤ ꯁꯤꯌꯥꯝꯁꯤꯟ ꯄꯥꯎꯂꯤ ꯔꯦꯁꯤꯗꯦꯟꯁꯤꯌꯦꯜ ꯁ꯭ꯀꯨꯜꯗ ꯃꯍꯩꯔꯣꯏꯁꯤꯡ ꯎꯅꯗꯨꯅ ꯋꯥꯔꯤ ꯁꯥꯕꯒꯤ ꯊꯧꯔꯝ ꯑꯃ ꯉꯔꯥꯡ ꯄꯥꯡꯊꯣꯛꯈ꯭ꯔꯦ꯫ ꯃꯍꯩꯔꯣꯏ 100ꯔꯣꯝꯅ ꯁꯔꯨꯛ ꯌꯥꯗꯨꯅ ꯄꯥꯡꯊꯣꯛꯈꯤꯕ ꯊꯧꯔꯝ ꯑꯗꯨꯗ ꯑꯣꯄꯔꯦꯁꯟ ꯁꯤꯟꯗꯨꯔꯒꯤ ꯃꯇꯥꯡꯗ ꯚꯥꯔꯠ ꯂꯥꯟꯃꯤꯅ ꯂꯧꯈꯤꯕ ꯊꯧꯗꯥꯡꯁꯤꯡ ꯈꯪꯍꯟꯈꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯉꯁꯤ ꯑꯣꯔꯤꯁꯥꯒꯤ ꯖꯥꯔꯁꯨꯒꯨꯗꯥꯗ ꯂꯩꯕꯥꯛ ꯑꯁꯤꯒꯤ ꯃꯆꯥꯛ ꯃꯊꯨꯝꯇꯅ ꯁꯥꯖꯕ ꯂꯨꯄꯥ ꯀꯣꯇꯤ 37,000 ꯆꯪꯅ ꯄꯥꯏꯈꯠꯄ 4Gꯒꯤ ꯃꯣꯕꯥꯏꯜ ꯇꯥꯋꯔ 97,500 ꯍꯧꯗꯣꯛꯈ꯭ꯔꯦ꯫ ꯊꯧꯔꯝ ꯑꯁꯤꯗ ꯀꯦꯟꯗ꯭ꯔꯤꯌ ꯀꯝꯃ꯭ꯌꯨꯅꯤꯀꯦꯁꯟ ꯃꯟꯇ꯭ꯔꯤ ꯖꯣꯇꯤꯔꯥꯗꯤꯇ꯭ꯌ ꯁꯤꯟꯙꯤꯌꯥꯁꯨ ꯚꯤꯗꯤꯑꯣ ꯀꯟꯐꯔꯦꯟꯁꯀꯤ ꯈꯨꯠꯊꯥꯡꯗ ꯒꯨꯋꯥꯍꯥꯇꯤꯗꯒꯤ ꯁꯔꯨꯛ ꯌꯥꯈꯤ꯫ ꯃꯍꯥꯛꯀ ꯂꯣꯏꯅꯅ ꯑꯁꯥꯝꯒꯤ ꯃꯨꯈ꯭ꯌ ꯃꯟꯇ꯭ꯔꯤ ꯍꯤꯃꯟꯇ ꯕꯤꯁ꯭ꯋꯥ ꯁꯔꯃꯁꯨ ꯌꯥꯎꯈꯤ꯫ ꯕꯤꯍꯥꯔ ꯕꯤꯙꯥꯟ ꯁꯚꯥ ꯃꯤꯈꯜꯒꯤ ꯃꯥꯡꯑꯣꯏꯅꯅ ꯔꯥꯖ꯭ꯌ ꯑꯗꯨꯗ ꯔꯥꯖꯅꯤꯇꯤꯒꯤ ꯊꯕꯛ ꯊꯧꯔꯝꯁꯤꯡ ꯀꯟꯈꯠꯂꯦ꯫ BJP ꯂꯨꯆꯤꯡꯕ ꯑꯃꯁꯨꯡ ꯀꯦꯟꯗ꯭ꯔꯒꯤ ꯒ꯭ꯔꯤꯍ ꯃꯟꯇ꯭ꯔꯤ ꯑꯃꯤꯠ ꯁꯥꯍꯅ ꯕꯤꯍꯥꯔꯗ ꯅꯨꯃꯤꯠ ꯅꯤꯅꯤ ꯈꯣꯡꯆꯠꯇ ꯂꯩꯗꯨꯅ ꯂꯥꯛꯀꯗꯧꯔꯤꯕ ꯃꯤꯈꯜ ꯑꯗꯨꯒꯤꯗꯃꯛ ꯗꯣꯜꯒꯤ ꯀꯔꯃꯤꯁꯤꯡ ꯑꯃꯁꯨꯡ ꯂꯨꯆꯤꯡꯕꯁꯤꯡ ꯎꯅꯗꯨꯅ ꯋꯥꯐꯝ ꯀꯌꯥ ꯈꯟꯅꯈꯤ꯫ ꯁ꯭ꯔꯤ ꯁꯥꯍꯅ ꯁꯃꯁꯇꯤꯄꯨꯔꯗ ꯄꯥꯡꯊꯣꯛꯄ ꯊꯧꯔꯝ ꯑꯃꯗ ꯗꯣꯜꯒꯤ ꯂꯨꯆꯤꯡꯕꯁꯤꯡꯒ ꯋꯥꯔꯤ ꯁꯥꯟꯅꯗꯨꯅ ꯃꯤꯈꯜ ꯑꯁꯤꯒꯤꯗꯃꯛ ꯂꯧꯈꯠꯀꯗꯕ ꯊꯕꯛ ꯊꯧꯔꯝꯁꯤꯡꯒꯤ ꯃꯇꯥꯡꯗ ꯈꯟꯅꯈꯤ꯫ ꯃꯤꯐꯝ ꯑꯁꯤꯗ ꯀꯦꯟꯗ꯭ꯔꯒꯤ ꯔꯥꯖ꯭ꯌ ꯃꯟꯇ꯭ꯔꯤꯁꯤꯡ ꯅꯤꯇ꯭ꯌꯥꯅꯟꯗ ꯔꯥꯏ, ꯔꯥꯖꯚꯨꯁꯟ ꯆꯧꯙꯨꯔꯤ, ꯕꯤꯍꯥꯔꯒꯤ BJP president Dilip ꯖꯦꯁꯋꯥꯜ ꯌꯥꯎꯅ ꯂꯨꯆꯤꯡꯕ ꯀꯌꯥꯁꯨ ꯁꯔꯨꯛ ꯌꯥꯈꯤ꯫ ꯉꯥꯛꯁꯦꯜ ꯃꯟꯇ꯭ꯔꯤ ꯔꯥꯖꯅꯥꯊ ꯁꯤꯡꯅ ꯅꯦꯁꯅꯦꯜ ꯀꯣꯟꯀ꯭ꯂꯦꯕ 2025 ꯍꯧꯗꯣꯛꯂꯒꯅꯤ꯫ ꯅꯨꯃꯤꯠ ꯅꯤꯅꯤ ꯆꯠꯊꯒꯗꯕ ꯊꯧꯔꯝ ꯑꯁꯤ Department of Ex-Servicemen Welfareꯅ ꯁꯤꯟꯕꯅꯤ꯫ ꯅꯨꯃꯤꯠ ꯅꯤꯅꯤꯒꯤ ꯃꯤꯐꯝ ꯑꯁꯤꯒꯤ ꯍꯤꯔꯝꯗꯤ ꯕꯤꯛꯁꯤꯠ ꯚꯥꯔꯠ ꯑꯃꯁꯨꯡ ꯑꯦꯛꯁ ꯁꯔꯚꯤꯁꯃꯦꯟ ꯋꯦꯜꯐꯦꯌꯔ ꯍꯥꯏꯕꯁꯤꯅꯤ꯫ ꯚꯥꯔꯠꯀꯤ ꯁꯨꯇꯔ ꯔꯁꯃꯤꯀꯥ ꯁꯦꯍꯒꯜ ꯑꯃꯁꯨꯡ ꯀꯄꯤꯜꯅ ꯗꯦꯜꯂꯤꯒꯤ ꯗꯥꯛꯇꯔ ꯀꯥꯔꯅꯤ ꯁꯤꯡ ꯔꯦꯟꯖꯇ ꯄꯥꯡꯊꯣꯛꯂꯤꯕ ISSF junior world ꯀꯞꯇ ꯃꯤꯇꯔ 10ꯒꯤ ꯑꯦꯌꯔ ꯄꯤꯁꯇꯣꯜ ꯃꯤꯛꯁ ꯇꯤꯝ ꯏꯚꯦꯟꯠꯇ ꯁꯅꯥꯒꯤ ꯇꯛꯃꯥꯟ ꯂꯧꯔꯦ꯫ ꯔꯁꯃꯤꯀꯥ ꯁꯦꯍꯒꯜ ꯑꯃꯁꯨꯡ ꯀꯄꯤꯜꯒꯤ ꯖꯨꯔꯥ ꯑꯁꯤꯅ ꯐꯥꯏꯅꯦꯜꯗ ꯕꯟꯁꯤꯀꯥ ꯆꯧꯙꯔꯤ ꯑꯃꯗꯤ ꯑꯦꯟꯇꯣꯅꯤ ꯖꯣꯅꯥꯊꯟ ꯒꯥꯕꯤꯟꯒꯤ ꯃꯄꯥꯡꯒꯣꯜ 16-10ꯗ ꯃꯥꯏꯊꯤꯕ ꯄꯤꯗꯨꯅ ꯁꯅꯥꯒꯤ ꯇꯛꯃꯥꯟ ꯂꯧꯈꯤꯕꯅꯤ꯫ ꯄꯥꯎ ꯂꯣꯏꯖꯔꯤ꯫